ꯋꯥꯈꯜꯅꯗꯤ ꯍꯥꯏꯔꯤ ꯃꯥꯕꯨ ꯀꯥꯎꯔꯣ ꯍꯥꯏꯅ, ꯊꯃꯣꯏ ꯃꯥꯅꯗꯤ ꯌꯥꯗꯦ ꯃꯥꯕꯨ ꯅꯤꯡꯁꯤꯡꯂꯨꯅꯨ ꯍꯥꯏꯕ꯫ ꯑꯃꯨꯛ ꯅꯛꯁꯤꯟꯅꯕ ꯌꯥꯔꯣꯏꯗ꯭ꯔꯕ ꯃꯍꯥ ꯑꯩꯒꯤ ꯅꯨꯡꯁꯤꯕꯒꯤꯗꯃꯛ ꯀꯔꯤꯒꯤ ꯑꯁꯨꯛ ꯋꯥꯔꯤꯕ ꯑꯩꯅ? ꯋꯥꯔꯝꯒꯗ꯭ꯔꯥ ꯃꯥꯁꯨ ꯑꯁꯨꯝꯅ ꯑꯩꯅ ꯋꯥꯔꯤꯕꯁꯤꯒꯨꯝ? ꯈ꯭ꯋꯥꯏꯗꯒꯤ ꯅꯨꯡꯁꯤ ꯍꯩꯔꯝꯕ ꯑꯩꯁꯦ ꯑꯣꯏꯔꯦꯀꯣ ꯉꯁꯤꯗꯤ ꯅꯪꯅ ꯈ꯭ꯋꯥꯏꯗꯒꯤ ꯅꯨꯡꯁꯤꯗꯕ ꯃꯤꯁꯛ꯫ ꯅꯤꯔꯔꯣꯏ ꯑꯃꯨꯛ ꯍꯟꯅ ꯅꯐꯝꯗ ꯅꯨꯡꯁꯤꯕ꯫ ꯅꯪꯅ ꯑꯩꯕꯨ ꯅꯨꯡꯁꯤꯕꯤꯔꯝꯕꯗꯤ ꯑꯩꯕꯨ ꯍꯔꯥꯎꯍꯟꯒꯦ, ꯅꯣꯛꯍꯟꯒꯦ ꯈꯟꯅ ꯅꯨꯡꯁꯤꯕ ꯑꯣꯏꯔꯝꯗ꯭ꯔꯦ꯫ ꯑꯩꯒꯤ ꯃꯤꯠꯀꯤ ꯄꯤ ꯇꯥꯍꯟꯅꯕ, ꯑꯩꯕꯨ ꯋꯥꯍꯟꯅꯕ ꯅꯨꯡꯁꯤꯕ ꯑꯣꯏꯔꯝꯂꯦ꯫ ꯅꯪꯕꯨ ꯁꯦꯡꯅ ꯅꯨꯡꯁꯤꯖꯔꯨꯕ ꯊꯃꯣꯏꯁꯤꯅꯗꯤ ꯅꯪꯕꯨ ꯋꯥꯔꯧꯗꯕ ꯉꯝꯗꯦ꯫ ꯅꯪꯒꯤ ꯅꯇꯧꯅ ꯑꯩꯕꯨ ꯀꯞꯍꯟꯕꯅꯤ, ꯑꯩꯕꯨ ꯅꯣꯛꯍꯟꯕꯁꯨ ꯉꯝꯕꯅꯤ꯫ ꯅꯪꯒꯤ ꯅꯨꯡꯁꯤ ꯅꯇꯧꯗ ꯌꯦꯡꯖꯔꯒ ꯅꯣꯛꯆꯔꯝꯕ ꯄꯨꯟꯁꯤꯁꯦ ꯉꯁꯤꯗꯤ ꯅꯤꯡꯉꯝꯗꯅ ꯅꯥꯏꯇꯣꯝ ꯇꯥꯍꯧꯔꯕ ꯆꯦꯛꯂꯥ ꯑꯃꯒꯨꯝ ꯑꯣꯏꯍꯧꯔꯦ꯫